ꯃꯁꯤ ꯇꯧꯕꯁꯤ ꯂꯦꯞꯄꯨ, ꯅꯠꯇ꯭ꯔꯕꯗꯤ ꯑꯗꯣꯝꯁꯨ ꯁꯣꯏꯗꯅ ꯁꯤꯒꯅꯤ꯫ APJ Abdul ꯀꯂꯥꯝꯅ ꯍꯥꯏꯔꯝꯕ ꯌꯥꯝꯅ ꯃꯔꯤꯛ ꯆꯨꯝꯕ ꯋꯥꯐꯝ ꯈꯔ ꯈꯪꯃꯤꯟꯅꯁꯤ꯫ ꯏꯆꯝ ꯆꯝꯕ ꯈꯨꯗꯝ ꯑꯃ ꯂꯧꯔꯒ ꯌꯦꯡꯁꯤ꯫ ꯈꯨꯡꯒꯪ ꯑꯃꯗ ꯃꯔꯨꯞ ꯁꯥꯟꯅꯕ ꯃꯈꯣꯏ ꯑꯍꯨꯝ ꯂꯩꯔꯝꯃꯤ꯫ ꯃꯈꯣꯏ ꯑꯍꯨꯝ ꯑꯗꯨ ꯁꯦꯟ ꯇꯥꯅꯤ ꯈꯪꯗꯕ ꯀꯇ ꯂꯥꯏ ꯆꯨꯕ ꯑꯣꯏꯔꯝꯃꯤ꯫ ꯅꯣꯡꯃꯗꯤ ꯃꯈꯣꯏ ꯑꯍꯨꯝ ꯄꯨꯟꯅ ꯁꯤꯇꯤ ꯑꯃꯗ ꯆꯠꯂꯒ ꯄꯩꯁꯥ ꯇꯥꯜꯂꯁꯤ ꯍꯥꯏꯅ ꯈꯟꯅꯔꯝꯃꯤ꯫ ꯃꯊꯪꯒꯤ ꯅꯨꯃꯤꯠꯇ ꯃꯈꯣꯏ ꯑꯍꯨꯝ ꯑꯗꯨ ꯁꯤꯇꯤꯗꯨꯗ ꯆꯠꯅꯅꯕꯒꯤꯗꯃꯛ ꯄꯨꯕ ꯌꯥꯕ ꯀꯔꯤ ꯀꯔꯤꯅꯣ ꯈꯔ ꯃꯈꯣꯏ ꯃꯈꯣꯏꯒꯤ ꯕꯦꯒꯇ ꯒꯤꯠ ꯒꯤꯠ ꯅꯝꯁꯤꯟꯅꯈꯤ꯫ ꯉꯥꯏꯍꯥꯛꯀꯤ ꯃꯇꯨꯡ ꯈꯣꯡꯆꯠ ꯑꯗꯨ ꯍꯧꯔꯛꯈꯤ꯫ ꯃꯈꯣꯡꯅ ꯅꯨꯃꯤꯠ ꯅꯤꯅꯤ ꯆꯨꯞꯅ ꯆꯠꯂꯕ ꯇꯨꯡꯗ ꯁꯤꯇꯤ ꯑꯗꯨ ꯌꯧꯅꯕꯒꯤꯗꯃꯛ ꯎꯃꯪ ꯑꯃ ꯐꯥꯎꯗꯨꯅ ꯆꯠꯄ ꯇꯥꯈꯤ꯫ ꯎꯃꯪ ꯑꯗꯨꯗ ꯁꯨꯝ ꯐꯥꯎꯔꯒ ꯂꯥꯛꯄꯗ ꯄꯩꯁꯥꯅ ꯄꯤꯛ ꯊꯟꯅ ꯌꯥꯎꯔꯕ ꯕꯦꯒ ꯑꯃ ꯊꯦꯡꯅꯔꯝꯃꯤ꯫ ꯃꯈꯣꯏ ꯌꯥꯝꯅ ꯍꯔꯥꯎꯈꯤ ꯑꯃꯗꯤ ꯃꯌꯨꯝ ꯌꯧꯗ꯭ꯔꯤꯉꯩꯗ ꯁꯦꯟꯁꯤꯡ ꯑꯗꯨ ꯆꯞ ꯃꯥꯟꯅꯅ ꯌꯦꯟꯅꯔꯁꯤ ꯍꯥꯏꯅ ꯌꯥꯅꯈꯤ꯫ ꯃꯇꯝ ꯁꯥꯡꯅ ꯂꯥꯛꯄꯒꯤ ꯃꯈꯣꯏ ꯑꯍꯨꯝꯃꯛ ꯌꯥꯝꯅ ꯋꯥꯔꯝꯃꯤ ꯑꯃꯗꯤ ꯆꯥꯛꯁꯨ ꯂꯥꯝꯁꯤꯜꯂꯛꯈꯤ꯫ ꯃꯔꯝ ꯑꯁꯤꯅ ꯃꯈꯣꯏ ꯑꯍꯨꯝꯗꯨꯒꯤ ꯃꯅꯨꯡꯗꯒꯤ ꯑꯃꯅ ꯃꯈꯣꯏꯒꯤ ꯆꯥꯅꯕꯒꯤꯗꯃꯛ ꯀꯔꯤꯅꯣ ꯈꯔ ꯂꯩꯕ ꯖꯪꯒꯜ ꯑꯗꯨꯒꯤ ꯍꯦꯛ ꯃꯅꯥꯛ ꯅꯛꯄꯗ ꯂꯩꯕ ꯈꯨꯡꯒꯪ ꯑꯃꯗ ꯆꯠꯈꯤ꯫ ꯃꯔꯨꯞ ꯑꯅꯤ ꯑꯗꯨꯅ ꯄꯩꯁꯥꯅ ꯄꯤꯛ ꯊꯟꯅ ꯌꯥꯎꯔꯕ ꯕꯦꯒ ꯑꯗꯨꯒ ꯂꯩꯍꯧꯈꯤ꯫ ꯈꯔ ꯆꯠꯂꯕ ꯇꯨꯡꯗ ꯑꯆꯥꯄꯣꯠ ꯂꯩꯕ ꯆꯠꯂꯤꯕ ꯅꯨꯄꯥ ꯑꯗꯨꯅ ꯈꯜꯂꯛꯏ, "ꯀꯔꯤꯒꯨꯝꯕ ꯂꯩꯍꯧꯔꯤꯕ ꯃꯔꯨꯞ ꯑꯅꯤ ꯑꯁꯤ ꯑꯩꯅ ꯍꯥꯠꯇꯣꯛꯂꯕꯗꯤ ꯄꯩꯁꯥꯅ ꯄꯤꯛ ꯊꯟꯅ ꯌꯥꯎꯔꯕ ꯕꯦꯒ ꯑꯁꯤ ꯏꯇꯣꯝꯇꯃꯛ ꯑꯣꯏꯕꯗꯤ ꯁꯣꯏꯗ꯭ꯔꯦ꯫ ꯃꯔꯝ ꯑꯗꯨꯅ ꯃꯈꯣꯏ ꯑꯅꯤꯕꯨ ꯑꯩꯅ ꯍꯥꯠꯇꯕ ꯌꯥꯗ꯭ꯔꯦ" ꯍꯥꯏꯅ ꯈꯟꯕ ꯍꯧꯔꯛꯈꯤ꯫ ꯑꯆꯥꯄꯣꯠ ꯂꯩꯔꯕ ꯇꯨꯡꯗ ꯄꯣꯏꯖꯟ ꯈꯔꯁꯨ ꯂꯩꯔꯛꯈꯤ ꯑꯃꯗꯤ ꯃꯔꯨꯞ ꯑꯅꯤꯗꯨꯒꯤ ꯃꯅꯥꯛꯇ ꯌꯧꯗ꯭ꯔꯤꯉꯩꯗ ꯑꯆꯥꯄꯣꯠ ꯑꯗꯨꯗ ꯄꯣꯏꯖꯟ ꯈꯔ ꯍꯩꯖꯤꯟꯈꯤ꯫ ꯁꯣꯝꯗꯅ ꯀꯝꯗꯧꯔꯤ, ꯂꯩꯍꯧꯔꯤꯕ ꯃꯔꯨꯞ ꯑꯅꯤꯗꯨꯅ ꯑꯆꯥꯄꯣꯠ ꯂꯩꯕ ꯆꯠꯈꯤꯕ ꯃꯔꯨꯞ ꯑꯗꯨ ꯍꯥꯠꯇꯣꯛꯂꯕꯗꯤ ꯄꯩꯁꯥꯅ ꯄꯤꯛ ꯊꯟꯅ ꯌꯥꯎꯔꯕ ꯕꯦꯒ ꯑꯗꯨ ꯃꯈꯣꯏ ꯑꯅꯤꯒꯤ ꯑꯣꯏꯕ ꯁꯣꯏꯗ꯭ꯔꯦ ꯍꯥꯏꯅ ꯈꯟꯅꯔꯝꯃꯤ꯫ ꯑꯆꯥꯄꯣꯠ ꯂꯩꯕ ꯆꯠꯈꯤꯕ ꯅꯨꯄꯥ ꯑꯗꯨ ꯃꯈꯣꯏꯒꯤ ꯃꯅꯥꯛꯇ ꯌꯧꯔꯛꯂꯕꯗ ꯃꯅꯥꯛ ꯅꯛꯄꯗ ꯇꯥꯕ ꯎꯇꯨꯞ ꯑꯃꯅ ꯊꯣꯝꯗꯨꯅ ꯍꯥꯠꯇꯣꯛꯈꯤ꯫ ꯃꯔꯨꯞ ꯑꯅꯤ ꯑꯗꯨ ꯑꯁꯨꯛꯀꯤ ꯃꯇꯤꯛ ꯍꯔꯥꯎꯔꯝꯃꯤ, ꯃꯈꯣꯏ ꯑꯅꯤꯅ ꯄꯩꯁꯥꯁꯤꯡ ꯑꯗꯨ ꯂꯣꯏꯅ ꯌꯦꯟꯅꯔꯅꯤ ꯍꯥꯏꯅ꯫ ꯉꯥꯏꯍꯥꯛꯀꯤ ꯃꯇꯨꯡꯗ ꯐꯝꯊꯔꯛꯏ ꯑꯃꯗꯤ ꯍꯥꯠꯇꯣꯛꯈ꯭ꯔꯕ ꯃꯔꯨꯞ ꯑꯗꯨꯅ ꯄꯨꯔꯛꯄ ꯑꯆꯥꯄꯣꯠꯁꯤꯡ ꯑꯗꯨ ꯆꯥꯕ ꯍꯧꯔꯛꯈꯤ꯫ ꯃꯤꯅꯠ ꯈꯔ ꯆꯥꯔꯕ ꯇꯨꯡꯗ ꯃꯈꯣꯏ ꯑꯅꯤꯁꯨ ꯃꯐꯝ ꯑꯗꯨꯃꯛꯇꯗ ꯊꯋꯥꯏ ꯊꯥꯗꯣꯛꯅꯈꯤ꯫ ꯄꯩꯁꯥꯒꯤ ꯕꯦꯒ ꯑꯗꯨꯇꯃꯛ ꯂꯩꯍꯧꯈꯤ꯫ ꯃꯔꯨꯞ ꯑꯍꯨꯝ ꯑꯗꯨ ꯑꯃꯒ ꯑꯃꯒ ꯐꯠꯇꯕ ꯋꯥꯈꯜ ꯈꯟꯅꯔꯛꯄ, ꯃꯁꯥꯒꯤꯇ ꯑꯣꯏꯅꯤꯡꯕ ꯀꯔꯥꯝ ꯆꯥꯎꯕꯅ ꯃꯔꯝ ꯑꯣꯏꯔꯒ ꯃꯈꯣꯏ ꯑꯍꯨꯝꯒꯤ ꯊꯋꯥꯏ ꯑꯗꯨ ꯃꯁꯥꯅ ꯂꯧꯖꯍꯟꯈꯤ꯫ ꯑꯩꯇꯒꯤ ꯑꯣꯏꯅꯤꯡꯕ ꯀꯔꯥꯝ ꯆꯥꯎꯕꯒꯤ ꯋꯥꯈꯜꯁꯤ ꯂꯩꯇ꯭ꯔꯕ, ꯆꯤꯟ ꯊꯤꯕꯒꯤ ꯍꯩꯅꯕꯤ ꯂꯩꯇ꯭ꯔꯕ, ꯃꯗꯨ ꯑꯣꯏꯔꯕꯗꯤ ꯅꯪꯅ ꯅꯪꯒꯤ ꯄꯨꯟꯁꯤꯗ ꯆꯥꯎꯅ ꯃꯥꯏ ꯄꯥꯛꯄꯒꯤ ꯂꯝꯕꯤ ꯑꯃ ꯌꯥꯠꯄ ꯍꯧꯖꯔꯕꯅꯤ꯫ ꯅꯪꯅ ꯅꯤꯡꯖꯔꯤꯕ ꯋꯥꯈꯜ ꯊꯨꯒꯥꯏꯅꯕꯒꯤ ꯄꯥꯝꯕꯩ ꯑꯃꯠꯇ ꯊꯣꯔꯛꯂꯣꯏ꯫ ꯑꯩꯅ ꯊꯥꯖꯩ ꯈꯨꯗꯤꯡꯃꯛ ꯚꯥꯞ ꯇꯥꯔꯝꯂꯒꯅꯤ ꯍꯥꯏꯅ꯫ ꯅꯤꯡꯁꯤꯡꯒꯗꯕ ꯑꯃꯅ, ꯀꯔꯥꯝ ꯆꯥꯎꯕꯅ ꯃꯁꯥꯒꯤ ꯃꯣꯡꯐꯝ ꯑꯗꯨ ꯃꯁꯥꯒꯤ ꯃꯌꯥꯅ ꯇꯧꯕ ꯍꯧꯖꯔꯕꯅꯤ ꯍꯥꯏꯕꯁꯤ ꯈꯪꯖꯤꯟꯕꯤꯌꯨ꯫ ꯀꯔꯥꯝ ꯆꯥꯎꯕ ꯍꯥꯏꯕꯁꯤꯅ ꯃꯤꯑꯣꯏꯕꯒꯤ ꯄꯨꯟꯁꯤꯕꯨ ꯏꯔꯥꯏ ꯂꯥꯏꯅ ꯑꯄꯪꯕ ꯁꯦꯝꯕ ꯉꯝꯃꯤ꯫ ꯃꯔꯝ ꯑꯁꯤꯅ ꯃꯁꯥꯅ ꯏꯔꯥꯏ ꯂꯥꯏꯅ ꯁꯤꯅꯕꯒꯤ ꯃꯣꯡꯐꯝ ꯊꯤꯍꯜꯂꯤ꯫ ꯀꯔꯤꯒꯨꯝꯕ ꯀꯔꯥꯝ ꯆꯥꯎꯕꯒꯤ ꯍꯩꯅꯕꯤꯁꯤ ꯑꯗꯣꯝ ꯑꯗꯣꯝꯒꯤ ꯅꯐꯝꯗ ꯂꯩꯔꯕꯗꯤ, ꯃꯗꯨꯒꯤ ꯀꯔꯥꯝ ꯆꯥꯎꯕꯗꯨ ꯑꯩꯈꯣꯏ ꯑꯩꯈꯣꯏꯅ ꯇꯝꯂꯤꯕ ꯂꯥꯏꯔꯤꯛ ꯃꯍꯩꯒꯤ ꯂꯝꯖꯦꯟ ꯑꯁꯤꯗ ꯅꯣꯂꯦꯖ ꯈꯛꯀꯤ ꯑꯣꯏꯅ ꯁꯤꯖꯤꯟꯅꯒꯗꯕꯅꯤ꯫ ꯀꯔꯥꯝ ꯆꯥꯎꯕꯒꯤ ꯋꯥꯈꯜ ꯂꯩꯔꯕꯗꯤ ꯑꯗꯣꯝ ꯑꯗꯣꯝꯒꯤ ꯄꯨꯟꯁꯤꯗ ꯇꯧꯔꯨꯕ ꯊꯕꯛ ꯈꯨꯗꯤꯡꯃꯛꯇ ꯃꯥꯏꯊꯤꯔꯛꯅꯕꯒꯤ ꯈꯣꯡꯖꯪ ꯆꯪꯁꯤꯟꯕ ꯍꯧꯖꯔꯕꯅꯤ, ꯑꯃꯗꯤ ꯅꯤꯡꯊꯤꯅ ꯁꯥꯔꯕ ꯌꯨꯝ ꯑꯗꯨ ꯄꯤꯂꯔ ꯌꯥꯎꯔꯝꯗꯕꯗꯒꯤ ꯅꯤꯡꯈꯥꯏꯔꯛꯄꯒꯨꯝ ꯑꯗꯣꯝꯒꯤ ꯄꯨꯟꯁꯤ ꯑꯗꯨꯁꯨ ꯃꯆꯦꯠ ꯃꯆꯦꯠ ꯇꯥꯅ ꯃꯔꯥꯏ ꯆꯥꯏꯊꯔꯛꯂꯒꯅꯤ꯫ ꯃꯁꯤꯅꯤ APJ Abdul ꯀꯂꯥꯝꯅ ꯍꯥꯏꯔꯝꯕ ꯌꯥꯝꯅ ꯃꯔꯤꯛ ꯆꯨꯝꯂꯕ ꯋꯥꯐꯝ꯫ ꯑꯩꯒꯤ ꯆꯦꯅꯦꯜ ꯑꯁꯤꯕꯨ ꯀꯔꯤꯒꯨꯝꯕ ꯑꯍꯥꯟꯕ ꯊꯦꯡꯅꯕꯤꯕ ꯇꯥꯔꯕꯗꯤ ꯁꯕꯁꯀ꯭ꯔꯥꯏꯕ ꯇꯧꯁꯤꯟꯕꯤꯔꯝꯃꯨ꯫ ꯑꯗꯣꯝ ꯑꯗꯣꯝꯅ ꯚꯤꯗꯤꯑꯣ ꯑꯁꯤ ꯌꯦꯡꯕꯤꯔꯒ ꯅꯣꯂꯦꯖ ꯈꯔꯇ ꯑꯣꯏꯔꯕꯁꯨ ꯇꯥꯟꯁꯤꯟꯕ ꯉꯝꯖꯔꯦ ꯍꯥꯏꯔꯕꯗꯤ ꯂꯥꯏꯛ ꯇꯧꯁꯤꯟꯕꯤꯔꯝꯃꯨ ꯑꯃꯗꯤ ꯀꯃꯦꯟ ꯇꯧꯕꯁꯨ ꯀꯥꯎꯕꯤꯔꯝꯒꯅꯨ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫